ꯅꯨꯡꯁꯤꯖꯔꯕ ꯈ꯭ꯋꯥꯏ ꯃꯌꯥꯝ ꯄꯨꯝꯅꯃꯛꯄꯨ ꯑꯍꯥꯟꯕꯃꯛꯇꯗ ꯋꯥꯔꯜ ꯃꯩꯇꯩ ꯀꯥꯎꯟꯁꯤꯜ ꯗꯦꯜꯂꯤ ꯌꯨꯅꯤꯠꯀꯤ ꯃꯥꯏꯀꯩꯗꯒꯤ ꯀꯣꯛ ꯅꯣꯟꯅ ꯈꯨꯔꯨꯝꯖꯔꯤ꯫ ꯋꯥꯔꯜ ꯃꯩꯇꯩ ꯀꯥꯎꯟꯁꯤꯜꯅ ꯁꯤꯟꯖ ꯂꯥꯡꯖꯗꯨꯅ ꯇꯣꯉꯥꯟ ꯇꯣꯉꯥꯟꯕ ꯏꯟꯗꯤꯌꯥꯒꯤ ꯃꯐꯝꯁꯤꯡꯗ ꯆꯍꯤꯒꯤ ꯑꯣꯏꯅ ꯄ꯭ꯂꯦꯅꯔꯤ ꯁꯦꯁꯟ ꯂꯦꯞꯇꯅ ꯄꯥꯡꯊꯣꯛꯆꯔꯛꯂꯤ꯫ ꯊꯥꯔꯠ ꯄ꯭ꯂꯦꯅꯔꯤ ꯁꯦꯁꯟ 2022 ꯗꯦꯜꯂꯤ, ꯂꯥꯛꯂꯤꯕ ꯑꯦꯄ꯭ꯔꯤꯜ ꯊꯥꯒꯤ ꯇꯥꯡ 17 ꯅꯣꯡꯃꯥꯏꯖꯤꯡ ꯅꯨꯃꯤꯠꯇ ꯁꯨꯡꯁꯣꯏ ꯁꯣꯏꯗꯅ ꯅ꯭ꯌꯨ ꯗꯦꯜꯂꯤꯒꯤ ꯖꯟꯄꯊ ꯔꯣꯗꯇ ꯂꯩꯕ ꯋꯦꯁꯇꯔꯟ ꯀꯣꯔꯠꯇ ꯅꯣꯡꯃꯒꯤ ꯑꯣꯏꯅ ꯆꯥꯛ ꯏꯁꯤꯡ ꯌꯥꯎꯅ ꯄꯥꯡꯊꯣꯛꯆꯔꯒꯅꯤ꯫ "Reawakening Our Spirit of Oneness" ꯍꯥꯏꯕ ꯑꯁꯤꯅ ꯍꯟꯗꯛ ꯆꯍꯤ ꯑꯁꯤꯒꯤ ꯊꯤꯝ ꯑꯣꯏꯖꯒꯅꯤ꯫ ꯅꯤꯡꯁꯤꯡꯖꯔꯤꯕ ꯊꯥꯔꯠ ꯄ꯭ꯂꯦꯅꯔꯤ ꯁꯦꯁꯟ ꯑꯁꯤꯗ ꯗꯦꯜꯂꯤ ꯈꯛꯇꯗ ꯅꯠꯇꯅ ꯏꯟꯗꯤꯌꯥ ꯑꯃꯗꯤ ꯄ꯭ꯔꯤꯊꯤꯕꯤꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯅꯨꯡꯁꯤꯖꯕ ꯃꯩꯇꯩ ꯂꯥꯏ ꯒꯨꯔꯨ, ꯑꯍꯜ ꯂꯃꯟ, ꯑꯈꯪ ꯑꯍꯩ, ꯏꯆꯤꯜ ꯏꯅꯥꯎ, ꯏꯆꯜ ꯏꯆꯦ, ꯁꯥꯇ꯭ꯔ ꯁꯥꯇ꯭ꯔꯤ ꯈ꯭ꯋꯥꯏ ꯄꯨꯝꯅꯃꯛꯅ ꯃꯇꯝ ꯆꯥꯅ ꯂꯦꯡꯕꯤꯔꯛꯇꯨꯅ ꯁꯔꯨꯛ ꯌꯥꯕꯤꯌꯨ, ꯃꯄꯨꯡ ꯐꯥꯍꯟꯕꯤꯌꯨ ꯍꯥꯏꯅ ꯆꯤꯟꯅ ꯄꯥꯎꯖꯦꯜ ꯂꯥꯛꯆꯔꯤ꯫ ꯃꯁꯤꯒ ꯂꯣꯏꯅ ꯂꯣꯏꯅꯅ ꯁꯤꯟꯖ ꯂꯥꯡꯖꯔꯤꯕꯁꯤꯡꯒꯤ ꯃꯥꯏꯀꯩꯗꯒꯤ ꯈ꯭ꯋꯥꯏ ꯃꯌꯥꯝ ꯄꯨꯝꯅꯃꯛꯀꯤ ꯃꯐꯝꯗ ꯉꯝꯖꯕ ꯃꯇꯦꯡ ꯄꯤꯕꯤꯌꯨ, ꯗꯣꯅꯦꯁꯟ ꯇꯧꯕꯤꯌꯨ ꯍꯥꯏꯅꯁꯨ ꯍꯥꯏꯖꯔꯤ꯫ ꯑꯀꯨꯞꯄ ꯃꯔꯣꯜꯒꯤꯗꯃꯛ ꯈꯪꯕꯤꯅꯤꯡꯕꯁꯤꯡꯅ ꯐꯣꯟ ꯅꯝꯕꯔ 9818559349 ꯑꯃꯗꯤ 9910836635ꯗ ꯀꯟꯇꯦꯛ ꯇꯧꯕꯤꯌꯨ꯫ ꯆꯤꯟꯅ ꯄꯥꯎꯖꯦꯟꯖꯔꯤꯕ ꯑꯁꯤꯗ ꯑꯁꯣꯏ ꯑꯉꯥꯝ ꯌꯥꯎꯔꯕꯁꯨ ꯈ꯭ꯋꯥꯏ ꯈꯤꯕꯤꯛꯅ ꯉꯥꯛꯄꯤꯌꯨ꯫ ꯃꯌꯥꯝꯕꯨ ꯑꯃꯨꯛꯀ ꯍꯟꯅ ꯀꯣꯛ ꯅꯣꯟꯅ ꯈꯨꯔꯨꯝꯖꯔꯤ꯫